ꯑꯩꯒꯤ ꯅꯨꯡꯁꯤꯖꯔꯕ ꯁꯕꯁꯀ꯭ꯔꯥꯏꯕꯔ ꯈ꯭ꯋꯥꯏ ꯄꯨꯝꯅꯃꯛꯄꯨ ꯅꯣꯡꯊꯣꯝꯕꯝ ꯔꯕꯤꯖꯥ ꯍꯥꯟꯅ ꯑꯃꯨꯛꯀ ꯍꯟꯅ ꯈꯨꯔꯨꯝꯖꯔꯤ꯫ ꯑꯗꯨꯒ ꯑꯗꯣꯝꯅ ꯂꯥꯏꯛꯁꯨ ꯁꯕꯁꯀ꯭ꯔꯥꯏꯕ ꯇꯧꯕꯤꯔꯛꯇꯨꯅ ꯑꯩꯉꯣꯟꯗ ꯄꯨꯛꯅꯤꯡ ꯊꯧꯒꯠꯄꯒꯤꯗꯃꯛ ꯑꯃꯨꯛꯀ ꯍꯟꯅ ꯑꯗꯣꯝꯕꯨ ꯍꯟꯖꯟ ꯍꯟꯖꯟ ꯊꯥꯒꯠꯆꯔꯤ, ꯊꯥꯒꯠꯆꯔꯤ, ꯊꯥꯒꯠꯆꯔꯤ꯫ ꯑꯗꯣꯝꯒꯤ ꯃꯇꯝ ꯃꯥꯡꯍꯟꯗꯕꯤꯗ ꯑꯗꯣꯝꯅ ꯄꯨꯛꯅꯤꯡ ꯊꯧꯒꯠꯄꯒꯤꯗꯃꯛ ꯇꯧꯕꯤꯃꯜ ꯑꯣꯏꯅ ꯑꯗꯣꯝꯒꯤꯗꯃꯛꯇ ꯌꯥꯝꯅ ꯄꯥꯋꯔꯐꯨꯜ ꯑꯣꯏꯔꯕ ꯔꯦꯃꯦꯗꯤ ꯑꯃꯗꯨ ꯄꯨꯔꯒ ꯂꯥꯛꯆꯔꯦ꯫ ꯃꯁꯤꯒꯤ ꯔꯦꯃꯦꯗꯤꯁꯦ ꯑꯗꯨꯝ ꯁꯤꯖꯤꯟꯅꯕ ꯃꯇꯝꯗ ꯑꯩꯈꯣꯏ ꯁꯨꯡꯁꯣꯏ ꯁꯣꯏꯗꯅ ꯑꯍꯣꯡꯕ ꯑꯃ ꯄꯨꯔꯛꯄ ꯉꯝꯒꯗꯣꯏꯅꯤꯀꯣ꯫ ꯑꯩ ꯃꯃꯥꯡꯗꯁꯨ ꯑꯗꯨꯝ ꯍꯥꯏꯖꯈꯤꯕꯁꯦ, ꯑꯩꯅ ꯇꯧꯔꯤꯕ ꯊꯕꯛꯁꯦ ꯑꯍꯣꯡꯕ ꯄꯨꯔꯛꯇ꯭ꯔꯗꯤ ꯑꯩꯅ ꯄꯥꯝꯂꯤꯕ ꯔꯤꯖꯜꯗꯣ ꯑꯗꯨꯝ ꯑꯍꯣꯡꯕ ꯄꯨꯔꯛꯄ ꯉꯝꯃꯣꯏꯕ꯫ ꯑꯗꯨꯅ ꯍꯥꯏꯔꯤꯕ ꯃꯆꯥ ꯃꯆꯥ ꯃꯌꯥꯝꯁꯦ ꯑꯩꯈꯣꯏꯒꯤ ꯀꯩꯅꯣꯁꯦ ꯑꯗꯨꯝ ꯄꯨꯟꯁꯤꯜꯂꯒ ꯑꯩꯈꯣꯏ ꯃꯄꯨꯡ ꯐꯥꯕ ꯑꯃ ꯑꯣꯏꯔꯛꯀꯗꯣꯏꯅꯤꯅꯀꯣ꯫ ꯍꯥꯏꯗꯤ ꯍꯣꯠꯅꯕ ꯉꯥꯛꯇꯅ ꯑꯩꯈꯣꯏ ꯃꯄꯨꯡ ꯐꯥꯅꯤ ꯍꯥꯏꯕꯁꯨ ꯅꯠꯇꯦ꯫ ꯑꯗꯩꯗꯤ ꯍꯥꯏꯗꯤ ꯂꯣꯏꯅꯃꯛ ꯏꯁꯣꯔꯗꯒꯤ ꯑꯣꯏꯔꯣ, ꯀꯩꯅꯣꯒꯤ ꯑꯣꯏꯔꯣ, ꯁꯃꯥꯖꯇ ꯂꯩꯔꯤꯕ ꯃꯌꯥꯝꯁꯦ ꯑꯃꯈꯛꯇꯪ, ꯑꯩꯒꯤ ꯀꯩꯅꯣ ꯑꯃꯈꯛꯇꯪꯗ ꯀꯩꯅꯣ ꯇꯧꯔꯒ ꯃꯥꯏ ꯄꯥꯛꯀꯗꯣꯏ ꯅꯠꯇꯦꯕ꯫ ꯍꯥꯏꯗꯤ ꯈꯨꯗꯝ ꯑꯣꯏꯅ ꯑꯩꯈꯣꯏꯅ ꯀꯩꯅꯣ ꯑꯃ ꯊꯥꯔꯦꯅ ꯈꯜꯂꯣꯅꯦ, ꯎ ꯄꯥꯝꯕꯤ ꯑꯃ ꯊꯥꯔꯦꯅ ꯈꯜꯂꯣꯅꯦ꯫ ꯄꯥꯝꯕꯤ ꯑꯃ ꯊꯥꯕꯁꯦ ꯑꯩꯈꯣꯏ ꯍꯦꯛꯇ ꯊꯥꯔꯒ ꯍꯦꯛꯇ ꯍꯧꯔꯒ ꯍꯦꯛꯇ ꯃꯍꯩ ꯌꯥꯜꯂꯛꯀꯗ꯭ꯔꯅꯦ? ꯍꯣꯠꯅꯕ ꯑꯃ ꯆꯪꯉꯤꯅ, ꯁꯟꯂꯥꯏꯠꯁꯨ ꯆꯪꯉꯤ, ꯑꯣꯛꯁꯤꯖꯦꯟꯁꯨ ꯆꯪꯉꯤ, ꯑꯗꯩꯗꯤ ꯃꯥꯒꯤ ꯍꯥꯔꯁꯨ ꯆꯪꯉꯤ, ꯃꯈꯣꯡ ꯁꯦꯡꯗꯣꯛꯄꯤꯕ ꯑꯃ ꯆꯪꯉꯤ, ꯏꯁꯤꯡ ꯆꯪꯒꯅꯤ, ꯂꯩꯗꯅꯀꯣ, ꯃꯌꯥꯝ ꯑꯃ ꯆꯪꯉꯤꯅꯦꯕ꯫ ꯑꯗꯨ ꯑꯁꯨꯃꯥꯏꯅ ꯑꯩꯈꯣꯏꯒꯤ ꯌꯨꯝ ꯑꯃ ꯄꯥꯟꯕ ꯃꯇꯝꯗ, ꯑꯩ ꯑꯃ ꯍꯤꯡꯕ ꯃꯇꯝꯗ, ꯑꯩ ꯑꯩ ꯍꯥꯏꯕꯗꯤ ꯑꯩ ꯍꯥꯏꯕ ꯅꯠꯇꯦꯀꯣ, ꯑꯩꯈꯣꯏ ꯑꯩꯈꯣꯏ ꯃꯌꯥꯝꯁꯦ, ꯑꯩꯈꯣꯏ ꯑꯩꯈꯣꯏ ꯃꯌꯥꯝꯁꯦ ꯑꯃ ꯍꯤꯡꯕ ꯃꯇꯝꯗ ꯃꯌꯥꯝꯒꯤ ꯀꯩꯅꯣ ꯑꯃ ꯑꯗꯨꯝ ꯆꯪꯉꯤꯕꯅꯦꯕ꯫ ꯑꯩꯈꯣꯏꯅꯗꯤ ꯀꯔꯤꯝ ꯃꯔꯤ ꯂꯩꯅꯗꯦꯅ ꯈꯟꯕꯀꯣ, ꯃꯔꯤ ꯂꯣꯏꯅꯃꯛ ꯂꯩꯅꯔꯤꯕ ꯉꯥꯛꯇꯅꯦꯕ꯫ ꯀꯔꯤꯒꯨꯝꯕ ꯀꯅꯥꯒꯨꯝꯕ ꯀꯅꯥ ꯀꯗꯥꯏꯗꯒꯤ ꯀꯔꯤꯗꯒꯤ ꯀꯅꯦꯛꯁꯟ ꯑꯃ ꯂꯣꯏꯅꯃꯛ ꯂꯩꯔꯤꯕ ꯉꯥꯛꯇꯅꯤꯀꯣ꯫ ꯑꯗꯨꯅꯕꯨ ꯂꯣꯏꯅꯃꯛ ꯑꯩꯈꯣꯏꯒꯤ ꯃꯤꯠꯃꯥꯡꯁꯤꯗ ꯂꯣꯏꯅꯃꯛ ꯎꯔꯤꯕꯅꯦꯕ꯫ ꯑꯗꯣ ꯁꯤꯗꯩꯗ ꯑꯩꯅ ꯄꯨꯁꯟꯖꯅꯤꯡꯉꯤꯅ ꯀꯩꯅꯣ, ꯑꯗꯣꯝꯅ ꯑꯩꯈꯣꯏꯒꯤ ꯂꯥꯏ ꯙꯨꯛ ꯊꯥꯟꯕ ꯃꯇꯝꯗ, ꯂꯥꯏ ꯙꯨꯛ ꯊꯥꯟꯕ ꯍꯥꯏꯁꯦ ꯑꯩꯈꯣꯏ ꯏꯅꯥꯛ ꯈꯨꯟꯕ ꯑꯣꯏꯒꯦꯔꯥ, ꯂꯥꯏꯔꯕ ꯑꯣꯏꯒꯦꯔꯥ, ꯂꯣꯏꯅꯃꯛ ꯑꯗꯨꯝ ꯊꯥꯟꯗꯧ ꯂꯩꯔꯦꯀꯣ꯫ ꯑꯌꯨꯛ ꯅꯨꯡꯊꯤꯟ ꯅꯨꯡꯗꯥꯡ ꯑꯗꯨꯝ ꯂꯣꯏꯅꯃꯛ ꯊꯥꯟꯗꯧ ꯂꯩꯔꯦ, ꯌꯨꯝ ꯑꯃ ꯄꯥꯜꯂꯒꯗꯤꯀꯣ꯫ ꯑꯗꯨꯝ ꯃꯥꯒꯤ ꯋꯥꯠꯇꯅꯕ ꯀꯦꯟꯗꯜ ꯃꯌꯥꯝꯁꯦ ꯑꯗꯨꯝ ꯁꯄ꯭ꯂꯥꯏ ꯇꯧꯅꯔꯤꯕꯅꯤ꯫ ꯁꯤꯗꯩꯗ ꯑꯩꯅ ꯑꯣꯟꯊꯣꯛꯅꯤꯡꯉꯤꯁꯦ ꯀꯩꯅꯣ, ꯀꯦꯟꯗꯜꯁꯦ ꯑꯩꯈꯣꯏ ꯃꯆꯨ ꯈꯤꯇꯪ ꯑꯣꯜꯍꯟꯕꯤꯕ ꯍꯥꯏꯇꯥꯔꯦꯀꯣ꯫ ꯃꯆꯨ ꯊꯥꯛꯄꯒ ꯊꯥꯛꯇꯕꯒ ꯍꯤꯟꯖꯥꯡꯁꯦ ꯈꯤꯇꯪ ꯈꯦꯠꯅꯩꯗꯅꯀꯣ꯫ ꯀꯥꯡꯁꯣꯏ ꯊꯣꯡꯕꯒ ꯑꯩꯈꯣꯏ ꯐꯅꯌꯥꯝ ꯍꯥꯎꯔꯁꯨ ꯀꯥꯡꯁꯣꯏꯗꯤ ꯀꯥꯡꯁꯣꯏ ꯑꯗꯨꯝ ꯃꯥꯒꯤ ꯃꯆꯨꯗꯨ ꯑꯗꯨꯝ ꯂꯩꯗꯣꯏꯅꯤꯀꯣ꯫ ꯑꯗꯣ ꯐꯅꯌꯥꯝ ꯍꯥꯎꯇ꯭ꯔꯁꯨ ꯉꯥ ꯊꯣꯡꯉꯦ ꯍꯥꯏꯔꯒꯗꯤ ꯃꯥꯒꯤ ꯃꯆꯨꯗꯨꯗ ꯑꯗꯨꯝ ꯑꯦꯇ꯭ꯔꯦꯛ ꯇꯧꯗꯣꯏꯅꯤ, ꯍꯥꯎꯔꯝꯕ ꯍꯥꯎꯇꯕꯗꯨꯅ ꯃꯈꯜ ꯑꯃ ꯑꯣꯏꯔꯒꯀꯣ꯫ ꯑꯗꯣ ꯁꯤꯗꯩꯗ ꯑꯣꯔꯦꯟꯖ ꯀꯂꯔꯒꯤ ꯑꯩꯈꯣꯏꯒꯤ ꯀꯩꯅꯣꯁꯦ, ꯀꯦꯟꯗꯜꯁꯦ ꯊꯥꯜꯂꯒꯗꯤ, ꯍꯥꯏꯗꯤ ꯑꯩꯈꯣꯏꯅ ꯊꯥꯟꯕꯤꯔꯒꯗꯤ, ꯏꯁꯣꯔꯗ ꯀꯠꯆꯔꯒꯗꯤ, ꯍꯥꯏꯗꯤ ꯑꯩꯈꯣꯏ ꯁꯛꯁꯦꯁ ꯑꯣꯏꯒꯅꯤ ꯍꯥꯏꯕꯅꯦꯕꯀꯣ꯫ ꯍꯥꯏꯗꯤ ꯁꯛꯁꯦꯁ ꯑꯣꯏꯅꯕ ꯑꯩꯈꯣꯏꯒꯤ ꯃꯆꯥ ꯃꯁꯨꯒꯤ, ꯑꯩꯈꯣꯏꯒꯤ ꯃꯃꯥ ꯃꯄꯥꯅ ꯑꯣꯏꯔꯣ ꯀꯩꯅꯣ ꯇꯧꯅꯕ ꯑꯩꯈꯣꯏꯒꯤ ꯑꯣꯔꯦꯟꯖ ꯀꯂꯔꯒꯤ ꯀꯦꯟꯗꯜꯁꯦ ꯑꯩꯈꯣꯏꯒꯤ ꯀꯩꯅꯣꯁꯤꯗ ꯊꯥꯟꯕꯤꯌꯣꯕ, ꯂꯥꯏꯅꯤꯡꯊꯧꯗ ꯑꯣꯏꯔꯣ, ꯑꯇꯣꯞꯄ ꯑꯗꯣꯝꯅ ꯀꯩꯅꯣ ꯇꯧꯅꯤꯡꯕ ꯂꯥꯏ ꯍꯥꯏꯇꯥꯔꯦꯀꯣ, ꯂꯥꯠꯆꯔꯤꯕ ꯂꯥꯏꯗꯨꯗ ꯑꯗꯨꯝ ꯊꯥꯟꯕꯤꯔꯒꯗꯤ ꯑꯣꯔꯦꯟꯖ ꯀꯂꯔꯒꯤ ꯀꯩꯅꯣꯁꯦ, ꯑꯗꯨ ꯑꯣꯏꯇꯥꯔꯗꯤ ꯑꯗꯨꯝ ꯁꯛꯁꯦꯁ ꯑꯣꯏꯕ ꯉꯝꯒꯅꯦꯕ꯫ ꯑꯗꯨꯒ ꯒ꯭ꯔꯤꯟ ꯀꯂꯔꯒꯤ ꯀꯦꯟꯗꯜꯁꯤꯅ ꯑꯩꯈꯣꯏꯒꯤ ꯁꯦꯟ ꯊꯨꯝꯒꯤ ꯂꯥꯏ, ꯀꯩꯅꯣ ꯍꯥꯏꯇꯥꯔꯦꯀꯣ, ꯂꯥꯏꯔꯦꯝꯕꯤꯒꯤ ꯍꯥꯏꯇꯥꯔꯦ꯫ ꯍꯥꯏꯕꯗꯤ ꯑꯩꯈꯣꯏꯒꯤ ꯏꯃꯣꯏꯅꯨꯒꯤ ꯀꯩꯅꯣꯗ ꯑꯣꯏꯔꯣ, ꯅꯠꯇ꯭ꯔꯒ ꯂꯛꯁꯃꯤꯒꯤ ꯑꯣꯏꯔꯣ, ꯑꯗꯣꯝꯅ ꯂꯥꯠꯆꯔꯤꯕ ꯑꯩꯈꯣꯏꯒꯤ ꯀꯩ ꯍꯥꯏꯇꯥꯔꯦ, ꯊꯥꯖꯖꯕ, ꯁꯦꯟ ꯊꯨꯝ ꯂꯥꯛꯅꯕꯅꯤ ꯍꯥꯏꯅ ꯂꯥꯠꯂꯤꯕ ꯀꯩꯅꯣꯗꯣ, ꯑꯩꯈꯣꯏꯒꯤ ꯒ꯭ꯔꯤꯟ ꯀꯂꯔꯒꯤ ꯀꯩꯅꯣꯁꯦ, ꯀꯦꯟꯗꯜꯁꯦ ꯑꯗꯨꯝ ꯀꯠꯄꯤꯕ ꯌꯥꯏꯑꯕ꯫ ꯀꯩꯒꯤꯅꯣ ꯒ꯭ꯔꯤꯟ ꯀꯦꯟꯗꯜ, ꯒ꯭ꯔꯤꯟ ꯍꯥꯏꯕꯁꯦ ꯀꯩꯅꯣ? ꯑꯩꯈꯣꯏꯒꯤ ꯑꯁꯪ ꯑꯃꯥꯟ ꯍꯥꯏꯕꯁꯦ ꯑꯩꯈꯣꯏꯒꯤ ꯂꯣꯏꯅꯃꯛ ꯀꯩꯅꯣ ꯇꯧꯕ ꯎꯔꯤ ꯉꯥꯛꯇꯅꯤꯀꯣ, ꯂꯣꯏꯅꯃꯛ ꯏꯁꯣꯔꯅ ꯑꯩꯈꯣꯏꯗ ꯄꯤꯅꯕꯤꯕ ꯃꯌꯥꯝꯁꯦ, ꯒ꯭ꯔꯤꯟ ꯀꯂꯔꯒꯤ ꯎ ꯋꯥ, ꯑꯗꯩꯗꯤ ꯅꯥꯄꯤ ꯁꯤꯡꯅꯥ ꯃꯌꯥꯝꯁꯦ ꯑꯩꯈꯣꯏ ꯎ ꯀꯩꯅꯣ ꯉꯥꯛꯇꯅꯤ꯫ ꯃꯥꯒꯤ ꯃꯍꯩꯗꯨꯅꯦꯕ ꯇꯣꯉꯥꯜꯂꯤꯁꯦ꯫ ꯑꯩꯈꯣꯏꯒꯤ ꯃꯍꯩꯗꯨꯅꯦꯕ, ꯑꯩꯒꯤ ꯍꯣꯠꯅꯖꯃꯟꯗꯨꯒꯤ ꯃꯍꯩ ꯅꯠꯇ꯭ꯔꯣ? ꯑꯩꯅ ꯁꯦꯟ ꯇꯥꯟꯕ, ꯁꯦꯟ ꯐꯪꯕ ꯍꯥꯏꯁꯦ ꯃꯍꯩꯗꯨꯅꯦꯕ ꯅꯠꯇ꯭ꯔꯥ? ꯑꯗꯨꯒꯤ ꯃꯍꯩꯗꯨ ꯇꯣꯉꯥꯟꯕ ꯑꯃꯅꯤꯀꯣ꯫ ꯑꯗꯨ ꯑꯩꯈꯣꯏ ꯀꯠꯆꯒꯗꯣꯏꯗꯤ ꯀꯩꯅꯣꯗꯨꯅꯦꯗꯅ꯫ ꯑꯁꯤꯁꯤꯅ ꯑꯩꯈꯣꯏꯒꯤ ꯒ꯭ꯔꯤꯟ ꯀꯂꯔꯁꯦ ꯑꯩꯈꯣꯏꯒꯤ ꯍꯥꯏꯔꯤꯕ ꯀꯩꯅꯣꯁꯤꯗ ꯑꯗꯨꯝ ꯊꯥꯟꯕꯤꯌꯣꯕ ꯑꯗꯨꯝ꯫ ꯑꯗꯨꯝ ꯀꯥꯟꯗꯨꯗ ꯑꯩꯈꯣꯏ ꯑꯍꯣꯡꯕ ꯈꯔ ꯑꯗꯨꯝ ꯄꯨꯔꯛꯄ ꯉꯝꯒꯗꯣꯏꯅꯦꯕ꯫ ꯍꯥꯏꯔꯤꯕ ꯃꯆꯥ ꯃꯆꯥ ꯃꯌꯥꯝꯁꯦ ꯌꯦꯡꯉꯨꯅꯦ, ꯃꯆꯥ ꯃꯆꯥ ꯃꯌꯥꯝꯁꯦ ꯂꯣꯏꯅꯃꯛ ꯑꯩꯈꯣꯏ ꯀꯩꯅꯣ ꯇꯧꯔꯀꯥꯟꯗꯅꯦꯕ, ꯃꯤ ꯈꯨꯗꯤꯡ ꯍꯥꯏꯁꯦ ꯂꯣꯏꯅꯃꯛ ꯗꯔꯀꯥꯔ ꯂꯩꯗꯅ꯫ ꯍꯥꯏꯗꯤ ꯃꯥꯏ ꯃꯥꯏ ꯄꯥꯔꯁꯦꯟꯇꯦꯖ ꯂꯣꯏ ꯂꯩꯔꯤꯅꯦꯕ꯫ ꯑꯩ ꯄꯪꯍꯣꯠꯇ ꯍꯣꯠꯅꯔꯒ ꯍꯦꯛꯇ ꯃꯥꯏ ꯄꯥꯛꯀꯅꯤ ꯍꯥꯏꯕ ꯅꯠꯇꯦꯕ꯫ ꯄꯪꯍꯣꯠꯇ ꯍꯣꯠꯅꯔꯒ ꯃꯥꯏ ꯄꯥꯛꯑꯗꯤ ꯒꯙꯥꯗ ꯄꯣꯠꯌꯨꯝ ꯐꯅꯌꯥꯝ ꯊꯥꯡꯉꯤꯗꯣ ꯃꯥꯁꯨ ꯐꯅꯌꯥꯝ ꯏꯅꯥꯛ ꯈꯨꯟꯅꯤ꯫ ꯑꯗꯨ ꯅꯣꯡꯉꯥꯟ ꯅꯨꯃꯤꯠ ꯇꯥꯕ ꯀꯩꯊꯦꯜꯗ ꯂꯥꯎꯔ ꯂꯥꯎꯔ ꯈꯣꯡꯉ ꯌꯣꯜꯂꯤ, ꯃꯣꯏꯁꯨ ꯑꯗꯨꯝ ꯀꯩꯅꯣ ꯇꯧꯅꯤ ꯅꯠꯇ꯭ꯔꯅꯦ? ꯍꯥꯏꯗꯤ ꯍꯤꯔꯝ ꯈꯨꯗꯤꯡꯃꯛꯇ ꯂꯣꯏꯅꯃꯛ ꯗꯔꯀꯥꯔ ꯂꯩꯌꯦꯕ꯫ ꯑꯀꯣꯏꯕꯗꯨꯒꯤ ꯂꯣꯏꯅꯃꯛ ꯈꯔ ꯈꯔ ꯑꯩꯅ ꯄꯤꯖꯔꯤꯕ ꯃꯆꯥ ꯃꯆꯥ ꯔꯦꯃꯦꯗꯤ ꯃꯌꯥꯝꯁꯦ ꯈꯤꯇꯪ ꯈꯤꯇꯪ ꯑꯗꯣꯝꯒꯤ ꯄꯨꯟꯁꯤꯗ ꯑꯩꯈꯣꯏꯅ ꯈꯤꯇꯪ ꯇꯤꯟꯁꯤꯟꯖꯔꯒ ꯍꯣꯠꯅꯔꯛ ꯇꯥꯔꯒꯗꯤꯀꯣ, ꯊꯋꯥꯏ ꯌꯥꯎꯅ ꯑꯩꯈꯣꯏ ꯍꯣꯠꯅꯔꯛ ꯇꯥꯔꯒꯗꯤ ꯁꯨꯡꯁꯣꯏ ꯁꯣꯏꯗꯅ ꯑꯍꯣꯡꯕ ꯍꯥꯏꯗꯣ ꯑꯗꯨꯝ ꯑꯩꯈꯣꯏ ꯑꯗꯨꯝ ꯄꯨꯔꯛꯄ ꯉꯝꯒꯗꯣꯏꯅꯦꯕ꯫ ꯁꯤꯅ ꯑꯩꯈꯣꯏꯒꯤ ꯀꯩꯅꯣ ꯇꯧꯗꯕ ꯍꯥꯏꯇꯥꯔꯦ꯫ ꯑꯩꯈꯣꯏꯒꯤ ꯑꯗꯨꯝ ꯍꯣꯠꯇꯤ ꯑꯗꯨꯝ ꯍꯣꯠꯅꯗꯧ ꯂꯩꯔꯦꯅ, ꯃꯤꯑꯣꯏꯕ ꯍꯥꯏꯁꯦ ꯁꯤꯔꯤꯐꯥꯎꯗ ꯑꯗꯨꯝ ꯍꯣꯠꯅꯗꯧ ꯂꯩꯔꯕꯅꯦꯕ꯫ ꯁꯤꯁꯤꯅ ꯑꯗꯣꯝꯒꯤ ꯀꯩꯅꯣ ꯌꯥꯎꯗꯕꯤꯗ, ꯍꯥꯏꯗꯤ ꯑꯍꯣꯡꯕꯁꯦ ꯄꯨꯔꯛꯑꯒ ꯑꯗꯣꯝꯒꯤ ꯀꯩꯅꯣꯗꯣ ꯄꯨꯔꯛꯄ ꯉꯝꯒꯗꯣꯏꯅꯤꯅ꯫ ꯑꯗꯣ ꯀꯦꯟꯗꯜ ꯍꯥꯏꯕꯁꯤꯗꯤ, ꯍꯣꯏ, ꯍꯧꯖꯤꯛ ꯍꯧꯖꯤꯛ ꯐꯪꯗꯕꯕꯨꯗꯤ ꯌꯥꯏꯀꯣ, ꯑꯗꯣꯝꯅ ꯑꯗꯨꯝ ꯗꯤꯃꯥꯟ ꯇꯧꯕꯤꯔꯒ ꯃꯆꯥ ꯃꯆꯥ ꯑꯗꯨꯝ ꯊꯣꯛꯏꯗꯨꯅꯦꯕ ꯑꯗꯨꯝ ꯂꯥꯏꯒꯤꯀꯣ, ꯂꯥꯏꯒꯤ ꯀꯦꯟꯗꯜ ꯃꯆꯥ ꯃꯆꯥ ꯑꯩꯈꯣꯏꯒꯤ ꯀꯦꯟꯗꯜ ꯁꯥꯐꯝꯗꯨꯗ, ꯑꯗꯣꯝꯒꯤ ꯂꯩꯐꯝꯗꯨꯗ ꯗꯤꯃꯥꯟ ꯇꯧꯕꯤꯔꯝꯃꯒ, ꯍꯥꯏꯗꯤ ꯑꯣꯔꯦꯟꯖ ꯀꯂꯔꯒꯤ ꯑꯃꯒ ꯒ꯭ꯔꯤꯟ ꯀꯂꯔꯒꯤ ꯑꯃꯒ ꯗꯤꯃꯥꯟ ꯇꯧꯕꯤꯔꯝꯃꯒ, ꯑꯗꯩꯗꯤ ꯑꯗꯨꯝ ꯑꯩꯈꯣꯏꯒꯤ ꯄꯨꯔꯅꯤꯃꯥꯒꯨꯝꯕ, ꯑꯗꯩꯗꯤ ꯅꯠꯇ꯭ꯔꯒ ꯑꯩꯈꯣꯏꯒꯤ ꯅꯣꯡ ꯄꯥꯟꯕꯒꯨꯝꯕ ꯍꯥꯏꯇꯥꯔꯦꯀꯣ꯫ ꯑꯗꯣ ꯁꯤꯒꯨꯝꯕ ꯃꯇꯝꯁꯤꯗ ꯊꯥꯟꯕꯤꯔꯒꯗꯤ ꯍꯦꯟꯅꯁꯨ ꯑꯃꯨꯛ ꯀꯩꯅꯣ ꯇꯧꯕ ꯉꯝꯒꯗꯣꯏꯅꯦꯕ꯫ ꯍꯣꯏ, ꯑꯗꯨꯝ ꯅꯨꯡꯇꯤꯒꯤ ꯑꯗꯨꯝ ꯊꯥꯜꯂꯒꯗꯤ ꯍꯦꯟꯅ ꯑꯃꯨꯛ ꯐꯔꯦ꯫ ꯑꯩꯈꯣꯏꯒꯤ ꯕꯥꯏ ꯆꯥꯟꯁ ꯂꯩꯇ꯭ꯔꯒꯁꯨ ꯑꯩꯅ ꯇꯉꯥꯏ ꯐꯗꯅ ꯍꯥꯏꯖꯕꯅꯤꯀꯣ꯫ ꯑꯗꯣ ꯑꯗꯨꯝ ꯊꯥꯟꯗꯤ ꯑꯗꯨꯝ ꯊꯥꯟꯗꯧ ꯂꯩꯔꯕꯅꯤꯅ ꯍꯥꯏꯔꯤꯕ ꯑꯩꯈꯣꯏꯒꯤ ꯀꯩꯅꯣ ꯑꯅꯤꯁꯤꯗ ꯑꯗꯨꯝ ꯊꯥꯜꯂꯒꯁꯨ ꯌꯥꯔꯦ꯫ ꯑꯗꯨ ꯅꯠꯇ꯭ꯔꯒ ꯑꯩꯈꯣꯏꯒꯤ ꯃꯥꯏ ꯄꯥꯛꯅꯕ ꯏꯆꯥ ꯏꯁꯨꯒꯤ ꯅꯤꯖꯕꯗ ꯍꯦꯟꯅ ꯑꯩꯈꯣꯏꯒꯤ ꯈꯨꯃꯥꯡ ꯆꯥꯎꯁꯟꯅꯕ ꯍꯥꯏꯇꯥꯔꯦꯀꯣ꯫ ꯑꯗꯣ ꯁꯤ ꯑꯣꯔꯦꯟꯖ ꯀꯂꯔ ꯁꯤꯖꯤꯟꯅꯕꯤꯌꯨ꯫ ꯑꯗꯨꯒ ꯏꯃꯨꯡ ꯃꯅꯨꯡꯒꯤ ꯏꯁꯥꯒꯤ ꯁꯦꯟ ꯊꯨꯝꯗ ꯈꯔ ꯀꯩꯅꯣ ꯇꯧꯅꯕ, ꯃꯇꯦꯡ ꯃꯇꯦꯡ ꯑꯣꯏꯅꯕ ꯅꯠꯇ꯭ꯔꯒ ꯀꯩꯅꯣ ꯇꯧꯅꯕ ꯑꯩꯈꯣꯏꯒꯤ ꯍꯥꯟꯅꯒꯤ ꯀꯩꯅꯣ ꯇꯧꯕꯒꯤ ꯑꯉꯧꯕ ꯊꯥꯜꯂꯤꯕꯒꯤ ꯃꯍꯨꯠꯇꯨꯗ ꯑꯩꯈꯣꯏꯒꯤ ꯒ꯭ꯔꯤꯟ ꯀꯂꯔꯁꯤꯡꯒ ꯁꯤꯖꯤꯟꯅꯕꯤꯔꯒ ꯑꯃꯨꯛꯇꯪ ꯌꯦꯡꯕꯤꯌꯨ ꯍꯥꯏꯕꯁꯤꯅꯦꯕ꯫ ꯑꯗꯣ ꯁꯨꯡꯁꯣꯏ ꯁꯣꯏꯗꯅ ꯑꯍꯣꯡꯕ ꯄꯨꯔꯛꯀꯅꯤ ꯍꯥꯏꯕꯁꯤꯅꯤꯀꯣ꯫ ꯐꯔꯦ, ꯉꯁꯤꯗꯃꯛꯇꯗꯤ ꯑꯩ ꯁ꯭ꯋꯥꯏꯗ ꯁꯨꯝ ꯂꯣꯏꯁꯤꯟꯖꯔꯒꯦ꯫ ꯑꯗꯨꯒ ꯑꯗꯣꯝꯅ ꯂꯥꯏꯛ, ꯁꯕꯁꯀ꯭ꯔꯥꯏꯕ ꯇꯧꯗꯨꯅ ꯄꯨꯛꯅꯤꯡ ꯊꯧꯒꯠꯄꯤꯗꯨꯅ ꯑꯗꯣꯝꯕꯨ ꯑꯃꯨꯛꯀ ꯍꯟꯅ ꯍꯟꯖꯟ ꯍꯟꯖꯟ ꯊꯥꯒꯠꯆꯔꯤ, ꯊꯥꯒꯠꯆꯔꯤ, ꯊꯥꯒꯠꯆꯔꯤ꯫